ꯑꯁꯦꯡꯕ ꯁꯤꯇꯤꯖꯟ ꯃꯁꯛ ꯈꯪꯕ ꯍꯥꯏꯕꯁꯦ ꯃꯁꯤꯗ ꯌꯨꯝꯐꯝ ꯑꯣꯏꯔꯀꯥꯟꯗ 1951ꯅ ꯕꯦꯖ ꯏꯌꯔ ꯑꯣꯏꯔꯒ NRC ꯑꯞꯗꯦꯠ ꯇꯧꯔꯕ ꯃꯇꯨꯡꯗ ꯁꯦꯟꯁꯁꯁꯤ ꯄꯥꯡꯊꯣꯛꯄꯤꯌꯨ ꯍꯥꯏꯅ ꯄꯣꯏꯟꯁꯤꯗ ꯁꯨꯃꯥꯏꯅ ꯊꯝꯖꯒꯦ ꯑꯩꯈꯣꯏ ꯃꯅꯤꯄꯨꯔꯁꯤꯒꯤ ꯇꯨꯡꯂꯝꯆꯠ ꯂꯦꯞꯅꯅꯕꯒꯤ ꯌꯥꯝꯅ ꯂꯨꯕ ꯈꯣꯡꯊꯥꯡ ꯑꯃ ꯑꯩꯈꯣꯏ JFD ꯑꯃꯗꯤ ꯂꯩꯕꯥꯛ ꯃꯤꯌꯥꯝ ꯑꯃꯗꯤ JFD ꯇꯥꯛꯁ ꯐꯣꯔꯁꯅ ꯆꯪꯁꯤꯜꯂꯤꯉꯩ ꯆꯩꯔꯛ ꯑꯁꯤꯗ ꯑꯩꯈꯣꯏꯒꯤ ꯏꯔꯩꯆꯥ ꯈꯔꯅ ꯑꯔꯦꯝꯕꯗ ꯏꯍꯧꯗ ꯁꯧꯒꯠꯄꯒꯤ ꯃꯍꯨꯠꯇ ꯃꯌꯥꯏ ꯀꯥꯕ ꯆꯥꯗꯅ ꯃꯌꯥꯏ ꯀꯥꯕ ꯌꯣꯟꯗꯅ ꯍꯥꯎꯁꯤꯅꯆꯤꯡꯕ ꯁꯥꯟꯅꯗꯅ ꯑꯩꯈꯣꯏꯒꯤ ꯏꯍꯧꯁꯤꯗ ꯃꯇꯦꯡ ꯄꯥꯡꯗꯕ ꯏꯍꯧꯁꯤꯕꯨ ꯅꯥꯊꯩꯍꯟꯕ ꯌꯥꯕ ꯊꯕꯛꯁꯤꯡ ꯆꯠꯊꯔꯤꯕꯁꯦ ꯃꯁꯤ ꯇꯧꯕꯤꯒꯅꯨ ꯂꯦꯞꯄꯤꯌꯨ ꯏꯔꯩꯆꯥꯁꯤꯡꯅ ꯇꯨꯡꯂꯝꯆꯠꯀꯤ ꯈꯜꯂꯀꯥꯟꯗ JFDꯒꯤ ꯑꯣꯔꯒꯅꯥꯏꯖꯦꯁꯟ ꯁꯦꯀ꯭ꯔꯦꯇꯔꯤ ꯅꯣꯡꯖꯝ ꯔꯇꯟ ꯀꯨꯃꯥꯔ ꯑꯩꯈꯣꯏꯅ 48 ꯑꯋꯥꯔꯁꯀꯤ ꯕꯟꯒꯤ ꯈꯣꯡꯖꯪ ꯑꯃ ꯆꯪꯁꯤꯟꯈ꯭ꯔꯕ ꯃꯇꯨꯡꯗ JFD ꯑꯃꯗꯤ ꯑꯩꯈꯣꯏ ꯂꯩꯄꯥꯛ ꯃꯤꯌꯥꯝꯅ ꯆꯪꯁꯤꯜꯂꯛꯏꯕ NRC ꯑꯞꯗꯦꯠ ꯍꯥꯟꯅ ꯇꯧꯔꯒ 1951ꯗ ꯕꯦꯖ ꯏꯌꯔ ꯑꯣꯏꯔꯒ NRC ꯑꯞꯗꯦꯠꯁꯤ ꯇꯧꯔꯕ ꯃꯇꯨꯡꯗ ꯃꯅꯤꯄꯨꯔꯒꯤ ꯑꯣꯏꯅ ꯁꯦꯟꯁꯁ ꯄꯥꯡꯊꯣꯛꯄꯤꯌꯨ ꯑꯗꯨ ꯇꯧꯗ꯭ꯔꯤꯕ ꯐꯥꯎꯕ ꯍꯥꯏꯗꯤ NRC ꯑꯞꯗꯦꯠ ꯇꯧꯗ꯭ꯔꯤꯕ ꯐꯥꯎꯕ ꯁꯦꯟꯁꯁꯁꯤ ꯌꯩꯊꯣꯛꯄꯤꯌꯨ ꯍꯥꯏꯅ ꯆꯪꯁꯤꯜꯂꯛꯏꯕ ꯈꯣꯡꯖꯪꯁꯤꯒꯤ ꯌꯥꯝꯅ ꯀ꯭ꯔꯨꯁꯤꯌꯦꯜ ꯑꯣꯏꯕ ꯌꯥꯝꯅ ꯃꯔꯨꯑꯣꯏꯕ ꯌꯥꯝꯅ ꯂꯨꯕ ꯇꯥꯡꯀꯛ ꯑꯃ ꯂꯥꯛꯄꯗꯒꯤ ꯑꯩꯈꯣꯏꯅ ꯉꯁꯤꯒꯤ ꯔꯦꯁ ꯃꯤꯠꯁꯦ ꯌꯥꯝꯅ ꯁ꯭ꯄꯤꯁꯦꯜ ꯑꯣꯏꯅ ꯇꯧꯖꯕꯅꯤ ꯑꯩꯈꯣꯏꯅ ꯌꯥꯝꯅ ꯃꯔꯨꯑꯣꯏꯅ ꯍꯥꯏꯖꯔꯤꯕꯁꯤꯒꯤ ꯃꯔꯝꯁꯤ ꯀꯔꯤꯒꯤꯅꯣ ꯍꯥꯏꯀꯥꯟꯗ ꯂꯩꯄꯥꯛ ꯃꯤꯌꯥꯝꯒꯤ ꯏꯍꯧꯁꯦ ꯏꯀꯥꯏ ꯈꯨꯝꯅꯕꯤꯕ ꯍꯥꯏꯕ ꯇꯥꯏ ꯑꯣꯏꯅ ꯑꯩꯈꯣꯏ ꯃꯅꯤꯄꯨꯔꯒꯤ ꯑꯩꯈꯣꯏ MLA ꯈꯔꯅ ꯂꯨꯆꯤꯡꯉꯒ ꯑꯩꯈꯣꯏ ꯗꯦꯜꯂꯤꯗ ꯆꯠꯇꯅ ꯏꯟꯗꯤꯌꯥꯒꯤ ꯑꯩꯈꯣꯏꯒꯤ ꯌꯨꯅꯤꯌꯟ ꯒꯚꯔꯟꯃꯦꯟꯗ ꯑꯩꯈꯣꯏꯒꯤ NRC ꯑꯞꯗꯦꯠ ꯇꯧꯔꯕ ꯃꯇꯨꯡꯗ ꯁꯦꯟꯁꯁ ꯇꯧꯅꯅꯕ ꯃꯈꯣꯏ ꯇꯛꯁꯟꯒꯅꯤ ꯍꯥꯏꯅꯗꯤ ꯆꯠꯈ꯭ꯔꯦ ꯁꯤꯒꯨꯝꯕ ꯆꯠꯈ꯭ꯔꯤꯕ ꯇꯥꯏꯃꯤꯡ ꯑꯃ ꯂꯩꯕ ꯑꯗꯨꯒ ꯑꯩꯈꯣꯏꯒꯤ ꯃꯤꯑꯣꯏ ꯈꯔꯅꯁꯨ ꯑꯩꯈꯣꯏꯒꯤ ꯃꯤꯌꯥꯝꯒꯤ ꯂꯨꯞ ꯑꯣꯏꯅ ꯇꯛꯁꯟꯒꯅꯤ ꯍꯥꯏꯅ ꯆꯠꯈꯤꯕ ꯂꯩꯕ ꯑꯗꯨꯒ JFDꯅ ꯃꯈꯥ ꯇꯥꯕ ꯈꯣꯡꯖꯪ ꯃꯤꯌꯥꯝꯒ ꯂꯣꯏꯅꯅ ꯑꯩꯈꯣꯏꯒꯤ ꯗꯤꯃꯥꯟꯗꯨ ꯐꯪꯗ꯭ꯔꯤꯕꯅꯤꯅ ꯍꯧꯖꯤꯛꯁꯦ ꯂꯦꯞꯇꯅ ꯆꯪꯁꯤꯟꯗꯅ ꯂꯩꯕ ꯁꯤꯒꯨꯝꯕ ꯄꯣꯠꯁꯛ ꯑꯍꯨꯝꯈꯛ ꯁꯥꯏꯃꯜꯇꯦꯅꯁꯂꯤ ꯃꯇꯝ ꯑꯃꯠꯇꯗ ꯆꯠꯊꯔꯒ ꯂꯩꯕꯁꯤꯗ ꯑꯩꯈꯣꯏꯅ ꯌꯥꯝꯅ ꯃꯔꯨꯑꯣꯏꯅ ꯂꯧꯖꯩ ꯃꯔꯝꯗꯤ ꯀꯩꯒꯤꯅꯣ ꯍꯥꯏꯀꯥꯟꯗ ꯑꯁꯣꯝꯗ ꯆꯠꯄꯤꯔꯤꯕ ꯃꯅꯤꯄꯨꯔ ꯒꯣꯚꯔꯟꯃꯦꯟꯠ ꯑꯃꯗꯤ ꯆꯠꯄꯤꯈꯤꯕ ꯃꯌꯥꯝꯅ ꯑꯩꯈꯣꯏ ꯃꯅꯤꯄꯨꯔꯗ 1951ꯅ ꯕꯦꯖ ꯏꯌꯔ ꯑꯣꯏꯔꯒ NRC ꯑꯞꯗꯦꯠ ꯇꯧꯗ꯭ꯔꯤꯕ ꯐꯥꯎꯕ ꯁꯦꯟꯁꯁ ꯄꯥꯡꯊꯣꯛꯄꯤꯒꯅꯨ ꯁꯦꯟꯁꯁ ꯄꯥꯡꯊꯣꯛꯄ ꯌꯥꯔꯣꯏ ꯍꯥꯏꯅ ꯍꯥꯏꯔꯤꯕꯁꯦ ꯃꯁꯤꯗꯒꯤ ꯀꯔꯤꯒꯨꯝꯕ ꯈꯨꯕꯩ ꯑꯃ ꯐꯥꯎꯕ ꯍꯦꯟꯗꯣꯛꯇꯅ ꯃꯁꯤꯗ ꯆꯞ ꯆꯥꯕ ꯑꯩꯈꯣꯏꯒꯤ ꯑꯆꯦꯠꯄ ꯐꯤꯔꯦꯞ ꯑꯃ ꯂꯧꯃꯤꯟꯅꯔꯒ ꯇꯛꯁꯤꯟꯅꯅꯕ ꯑꯩꯈꯣꯏ ꯍꯣꯠꯅꯃꯤꯟꯅꯁꯤ ꯍꯥꯏꯕꯒꯤ ꯑꯄꯤꯜꯁꯦ ꯃꯅꯤꯄꯨꯔ ꯒꯣꯚꯔꯟꯃꯦꯟꯠꯀꯤ ꯃꯤꯍꯨꯠꯁꯤꯡ ꯑꯗꯨꯒ ꯑꯩꯈꯣꯏ ꯃꯅꯤꯄꯨꯔꯒꯤ ꯑꯣꯏꯅ ꯆꯠꯄꯤꯈ꯭ꯔꯤꯕ ꯃꯤꯑꯣꯏꯁꯤꯡ ꯑꯗꯨꯒ ꯃꯅꯤꯄꯨꯔ ꯃꯤꯌꯥꯝꯁꯤꯗ ꯂꯩꯍꯧꯔꯤꯕ ꯃꯌꯥꯝ ꯑꯩꯈꯣꯏ ꯄꯨꯝꯅꯃꯛꯀꯤ ꯋꯥꯈꯜ ꯃꯤꯠꯌꯦꯡ ꯐꯤꯔꯦꯞꯁꯦ ꯑꯃꯇꯪ ꯑꯣꯏꯅ ꯏꯟꯗꯤꯌꯥ ꯒꯣꯚꯔꯟꯃꯦꯟꯠꯀꯤ ꯃꯐꯝꯗ ꯃꯅꯤꯄꯨꯔꯗ 1951ꯅ ꯕꯦꯖ ꯏꯌꯔ ꯑꯣꯏꯔꯦ ꯍꯥꯏꯔꯀꯥꯟꯗ NRC ꯑꯞꯗꯦꯠ ꯇꯧꯗ꯭ꯔꯤꯕ ꯃꯈꯩ ꯁꯦꯟꯁꯁ ꯇꯧꯕ ꯌꯥꯔꯣꯏ ꯁꯦꯟꯁꯁꯁꯤ ꯌꯩꯊꯣꯛꯄꯤꯌꯨ ꯍꯥꯏꯕꯁꯦ ꯃꯁꯤ ꯂꯦꯡꯗꯕ ꯑꯣꯏꯅ ꯊꯝꯃꯤꯟꯅꯁꯤ ꯍꯥꯏꯕꯒꯤ ꯑꯍꯥꯟꯕ ꯑꯄꯤꯜꯁꯦ ꯃꯁꯤꯅꯦꯕ ꯑꯗꯨꯗ ꯑꯩꯈꯣꯏꯅ ꯉꯁꯤꯁꯤ ꯑꯅꯤꯁꯨꯕ ꯄꯣꯏꯟꯗ ꯈꯤꯇꯪ ꯆꯤꯡꯅꯕ ꯑꯃ ꯐꯥꯎꯔꯤꯁꯦ ꯀꯔꯤꯒꯤꯅꯣ ꯍꯥꯏꯕ ꯃꯇꯝꯗ ꯑꯩꯈꯣꯏ ꯃꯅꯤꯄꯨꯔ ꯒꯣꯚꯔꯟꯃꯦꯟꯠꯁꯤꯅ ꯃꯤꯌꯥꯝꯒꯤ ꯏꯍꯧ ꯃꯤꯌꯥꯝꯒꯤ ꯗꯤꯃꯥꯟꯁꯦ ꯇꯥꯕꯤꯔꯒ ꯆꯠꯄꯗꯤ ꯆꯠꯄꯤꯔꯤꯑꯕ ꯑꯗ ꯆꯠꯄꯁꯦ ꯑꯩꯈꯣꯏ ꯅꯨꯡꯉꯥꯏ ꯊꯥꯒꯠꯂꯤ JFDꯅ ꯑꯗꯨꯕꯨ ꯑꯩꯈꯣꯏꯅ ꯄꯥꯝꯖꯔꯝꯕꯗꯤ ꯃꯅꯤꯄꯨꯔ ꯒꯣꯚꯔꯟꯃꯦꯟꯠꯅ ꯃꯅꯤꯄꯨꯔꯒꯤ ꯍꯧꯖꯤꯛ ꯂꯩꯔꯤꯕ ꯁꯤꯆꯨꯋꯦꯁꯟꯁꯦ ꯁꯤꯒꯤ ꯃꯇꯥꯡꯗ ꯋꯥꯏꯠ ꯄꯦꯄꯔ ꯑꯃꯒ ꯊꯧꯔꯥꯡ ꯇꯧꯕꯤꯗꯅ ꯃꯅꯤꯄꯨꯔꯗ ꯇꯪꯗꯨ ꯂꯩꯇꯥꯗꯕ ꯐꯤꯕꯝ ꯂꯩꯔꯤꯕ ꯃꯤꯇꯣꯞ ꯃꯤꯌꯥꯟꯆꯥ ꯀꯌꯥꯒꯤ ꯂꯩꯔꯤꯕ IDP ꯀꯌꯥꯅ ꯆꯪꯁꯤꯜꯂꯛꯏꯕ ꯃꯈꯣꯏꯒꯤ ꯂꯩꯐꯝ ꯂꯩꯇꯗꯅ ꯋꯥꯅ ꯈꯥꯡꯉꯤꯕ ꯔꯤꯂꯤꯐ ꯀꯦꯝꯞꯗ ꯂꯩꯔꯤꯕ ꯁꯤꯒꯨꯝꯕ ꯃꯌꯥꯝꯁꯤ ꯐꯖꯅ ꯃꯦꯟꯁꯟ ꯇꯧꯕꯤꯔꯦ ꯍꯥꯏꯔꯒ ꯋꯥꯏꯠ ꯄꯦꯄꯔ ꯑꯃ ꯄꯨꯊꯣꯛꯑꯦ ꯍꯥꯏꯔꯒ ꯑꯗꯨꯒ ꯃꯣꯏꯅ ꯍꯥꯟꯅꯅ ꯑꯦꯁꯦꯝꯕ꯭ꯂꯤꯗꯁꯨ ꯒꯚꯔꯟꯃꯦꯟꯠꯅ ꯋꯥꯔꯦꯞ ꯂꯧꯔ ꯂꯩꯈ꯭ꯔꯕꯅꯤꯅ ꯀꯦꯕꯤꯅꯦꯠ ꯗꯤꯁꯤꯖꯟꯒꯨꯝꯕ ꯑꯃꯇꯪꯒ ꯂꯧꯕꯤꯔꯦ ꯍꯥꯏꯔꯀꯥꯟꯗ ꯃꯅꯤꯄꯨꯔ ꯃꯤꯌꯥꯝꯒꯤ ꯀꯩꯅꯣꯁꯦ ꯑꯩꯈꯣꯏꯒꯤ ꯗꯤꯃꯥꯟ ꯑꯁꯦ ꯃꯁꯤꯒꯤꯗꯃꯛ ꯁꯦꯟꯇꯔ ꯒꯣꯚꯔꯟꯃꯦꯟꯠꯗ ꯑꯃꯗꯤ ꯃꯔꯤ ꯂꯩꯅꯕ ꯑꯣꯊꯣꯔꯤꯇꯤꯁꯤꯡꯗ ꯇꯛꯁꯤꯟꯕ ꯆꯠꯂꯝꯃꯒꯗꯤ ꯌꯥꯝꯅ ꯍꯦꯟꯅ ꯑꯩꯈꯣꯏꯅ ꯃꯄꯨꯡ ꯐꯥꯔꯦ ꯍꯥꯏꯅ ꯂꯧꯒꯗꯕꯅꯦꯕ ꯑꯗꯨꯕꯨ ꯃꯗꯨꯃꯛꯇꯤ ꯑꯣꯏꯈꯤꯗ꯭ꯔꯦ ꯑꯗꯨꯅ ꯃꯁꯤꯃꯁꯨ ꯑꯩꯈꯣꯏ ꯃꯇꯨꯡ ꯇꯥꯕꯗ ꯆꯦꯛꯁꯤꯟꯕ ꯑꯗꯒꯤ ꯂꯣꯏꯅꯅ
ꯃꯤꯌꯥꯝꯒꯤ ꯑꯄꯥꯝꯕ ꯃꯤꯌꯥꯝꯒꯤ ꯏꯍꯨꯜ ꯈꯪꯅ ꯈꯣꯡꯐꯝ ꯍꯟꯗꯅ ꯃꯤꯌꯥꯝꯒꯤ ꯃꯤꯍꯨꯠꯁꯤꯡꯅ ꯇꯧꯐꯝ ꯊꯣꯛꯄ ꯊꯕꯛꯇꯣ ꯃꯈꯥ ꯇꯥꯕꯗ ꯄꯥꯏꯈꯠꯄꯤꯌꯨ ꯍꯥꯏꯕꯁꯤꯅ ꯑꯩꯈꯣꯏꯒꯤ ꯑꯅꯤꯁꯨꯕ ꯄꯣꯏꯟꯅꯤ ꯑꯗꯨ ꯑꯍꯨꯝꯁꯨꯕꯗꯅ ꯑꯩꯈꯣꯏ ꯆꯤꯡꯗ ꯂꯩꯕ ꯂꯨꯞ ꯈꯔꯅ 1951ꯅ ꯕꯦꯖ ꯏꯌꯔ ꯑꯣꯏꯔꯒ NRC ꯑꯞꯗꯦꯠ ꯇꯧꯕꯁꯦ ꯑꯩꯈꯣꯏꯗꯤ ꯌꯥꯅꯤꯡꯗꯦ ꯍꯥꯏꯅ ꯐꯣꯡꯅ ꯄꯕ꯭ꯂꯤꯛ ꯗꯣꯃꯦꯟꯗ ꯃꯦꯗꯤꯌꯥꯗ ꯐꯣꯡꯗꯣꯔꯛꯏꯕꯁꯦ ꯃꯁꯤ ꯑꯩꯈꯣꯏ JFD ꯑꯃꯗꯤ ꯂꯩꯕꯥꯛ ꯃꯤꯌꯥꯝꯅꯗꯤ ꯃꯈꯣꯏꯁꯦ ꯃꯅꯤꯄꯨꯔꯒꯤ ꯑꯁꯦꯡꯕ ꯌꯦꯜꯍꯧꯃꯤ ꯅꯠꯇ꯭ꯔꯦ ꯍꯥꯏꯕꯁꯦ ꯃꯣꯏꯅ ꯇꯧꯔꯛꯏꯕ ꯊꯧꯑꯣꯡꯁꯤꯅ ꯇꯥꯛꯏ ꯍꯥꯏꯅ ꯑꯩꯈꯣꯏꯅ ꯍꯥꯏꯅꯤꯡꯕ ꯃꯔꯝꯗꯤ ꯀꯩꯒꯤꯅꯣ ꯍꯥꯏꯀꯥꯟꯗ 1951ꯗ ꯁꯦꯟꯁꯁ ꯇꯧꯕꯁꯦ ꯃꯁꯤ ꯃꯅꯤꯄꯨꯔꯒꯤ ꯑꯍꯥꯟꯕ ꯁꯦꯟꯁꯁ ꯅꯠꯇꯦ 1881ꯗ ꯕ꯭ꯔꯤꯇꯤꯁꯀ ꯃꯅꯤꯄꯨꯔꯒ ꯁꯝꯅꯔꯤꯉꯩ ꯃꯇꯝꯗ ꯃꯅꯤꯄꯨꯔꯗ ꯁꯦꯟꯁꯁ ꯇꯧꯕ ꯍꯧꯈ꯭ꯔꯕꯅꯤ ꯑꯗꯨꯒ 1951ꯗ ꯁꯦꯟꯁꯁ ꯇꯧꯔꯤꯁꯤꯗꯤ ꯃꯅꯤꯄꯨꯔꯅ ꯏꯟꯗꯤꯌꯥꯒꯤ ꯄꯥꯔꯠ ꯑꯃ ꯑꯣꯏꯔꯀꯥꯟꯗ ꯑꯗꯨꯒ ꯏꯟꯗꯤꯌꯥꯅ ꯕ꯭ꯔꯤꯇꯤꯁꯇꯒꯤ ꯅꯤꯡꯈꯥ ꯇꯝꯃꯀꯥꯟꯗ ꯏꯟꯗꯤꯌꯥꯒꯤ ꯑꯣꯏꯅ ꯑꯍꯥꯟꯕ ꯄꯥꯡꯊꯣꯛꯄ ꯁꯦꯟꯁꯁꯅꯦꯕ ꯃꯗꯨꯒꯤ ꯁꯦꯟꯁꯁꯇꯨꯗ NRCꯁꯨ ꯇꯧꯈ꯭ꯔꯤꯅꯦꯕ ꯃꯅꯤꯄꯨꯔꯒꯤꯁꯦ ꯑꯗꯨꯒꯤ ꯃꯇꯝꯗꯨꯗ ꯑꯩꯈꯣꯏꯗꯤ ꯁꯦꯟꯁꯁꯇꯨꯗ ꯂꯝꯕꯤ ꯊꯣꯡ ꯐꯠꯇꯕꯅꯤꯅ ꯌꯥꯎꯍꯧꯗꯦ ꯍꯥꯏꯔꯤꯁꯦ JFDꯅ ꯅꯣꯛꯅꯤꯡꯕ ꯐꯥꯎꯏ ꯀꯣꯟꯗꯦꯝ ꯇꯧꯏ ꯃꯔꯝꯗꯤ ꯑꯩꯈꯣই ꯌꯦꯜꯍꯧꯃꯤ ꯅꯥꯒꯥ ꯏꯆꯤꯜ ꯏꯅꯥꯎꯁꯤꯡꯅ ꯌꯥꯝꯅ ꯋꯥꯡꯕ ꯆꯤꯡꯒꯤ ꯃꯐꯝꯗ ꯌꯥꯝꯅ ꯈꯨꯗꯣꯡꯆꯥꯗꯕ ꯃꯐꯝꯗ ꯂꯩꯔꯒꯁꯨ ꯃꯈꯣꯏꯅ NRC ꯑꯞꯗꯦꯠ ꯇꯧ ꯍꯥꯏꯗꯅ ꯄꯕ꯭ꯂꯤꯛ ꯗꯣꯃꯦꯟꯗ ꯉꯁꯤ ꯂꯥꯎꯔꯤꯑꯕ ꯑꯗꯨꯒ ꯈꯔ ꯍꯦꯟꯅ ꯅꯦꯝꯊꯕ ꯆꯤꯡꯗꯁꯨ ꯂꯩꯕ ꯑꯗꯨꯒꯨꯝꯕ ꯃꯤꯑꯣꯏꯁꯤꯡ ꯑꯗꯨꯅ 1951ꯅ ꯕꯦꯖ ꯏꯌꯔ ꯑꯣꯏꯔꯒ NRC ꯑꯞꯗꯦꯠ ꯇꯧꯕꯁꯦ ꯑꯩꯈꯣꯏ ꯌꯥꯅꯤꯡꯗꯦ ꯌꯥꯗꯦ ꯍꯥꯏꯔꯤꯕꯁꯤꯅ ꯇꯥꯛꯄꯗꯤ ꯃꯣꯏꯁꯦ ꯂꯝꯗꯝꯁꯤꯒꯤ ꯌꯦꯜꯍꯧꯃꯤ ꯅꯠꯇꯦ ꯈꯥꯡꯉꯨꯊꯛꯇ ꯂꯝꯗꯝꯁꯤꯗ ꯂꯥꯛꯈꯤꯕꯅꯤ ꯍꯥꯏꯕꯁꯦ ꯃꯌꯦꯛ ꯁꯦꯡꯉꯦ ꯑꯗꯨꯅ ꯌꯦꯜꯍꯧꯃꯤꯁꯤꯡꯒꯤ ꯇꯨꯡꯒꯤ ꯂꯥꯏꯕꯛ ꯂꯦꯞꯆꯅꯕ ꯍꯣꯠꯅꯕ ꯃꯇꯝꯗ ꯃꯄꯥꯟꯗꯒꯤ ꯂꯥꯛꯄ ꯑꯩꯈꯣꯏꯗ ꯄꯣꯠꯂꯨꯝ ꯑꯣꯏꯔꯤꯕ ꯃꯤꯇꯣꯞ ꯃꯤꯌꯥꯟꯆꯥꯁꯤꯡꯅ ꯍꯟꯆꯛ ꯉꯥꯆꯛ ꯁꯥꯔꯒ ꯑꯩꯈꯣꯏꯒꯤ ꯗꯤꯃꯥꯟꯁꯦ ꯗꯤꯔꯦꯜ ꯇꯧꯅꯕ ꯑꯩꯈꯣꯏꯒꯤ ꯗꯤꯃꯥꯟꯁꯦ ꯐꯪꯗꯅꯕ ꯍꯣꯠꯅꯕꯁꯦ ꯂꯦꯞꯄꯤꯌꯨ ꯑꯗꯨꯒ ꯃꯅꯤꯄꯨꯔ ꯒꯣꯔꯃꯦꯟ ꯑꯃꯗꯤ ꯏꯟꯗꯤꯌꯥ ꯒꯣꯔꯃꯦꯟꯅꯁꯨ ꯃꯤꯇꯣꯞꯁꯤꯡꯁꯤꯅ ꯍꯥꯏꯕ ꯋꯥꯁꯦ ꯊꯥꯖꯕꯤꯗꯅ ꯑꯩꯈꯣꯏꯒꯤ ꯂꯝꯗꯝꯁꯤꯒꯤ ꯌꯦꯜꯍꯧꯃꯤꯁꯤꯡꯅ ꯇꯥꯜꯂꯤꯕ ꯑꯥꯏꯅꯁꯨ ꯌꯥꯕ ꯌꯥꯝꯅ ꯂꯦꯖꯤꯇꯤꯃꯦꯠ ꯑꯣꯏꯕ ꯏꯟꯗꯤꯌꯟ ꯀꯣꯟꯁꯇꯤꯇ꯭ꯌꯨꯁꯟꯒꯤ ꯑꯦꯛ ꯀꯌꯥꯗ ꯑꯥꯔꯇꯤꯀꯜ ꯀꯌꯥꯅꯁꯨ ꯁꯄꯣꯔꯠ ꯇꯧꯗꯨꯅ ꯂꯩꯔꯕ ꯑꯁꯦꯡꯕ ꯁꯤꯇꯤꯖꯟ ꯃꯁꯛ ꯈꯪꯕ ꯍꯥꯏꯕꯁꯦ ꯃꯁꯤꯗ ꯌꯨꯝꯐꯝ ꯑꯣꯏꯔꯀꯥꯟꯗ 1951ꯅ ꯕꯦꯖ ꯏꯌꯔ ꯑꯣꯏꯔꯒ NRC ꯑꯞꯗꯦꯠ ꯇꯧꯔꯕ ꯃꯇꯨꯡꯗ ꯁꯦꯟꯁꯁꯁꯤ ꯄꯥꯡꯊꯣꯛꯄꯤꯌꯨ ꯍꯥꯏꯅ ꯄꯣꯏꯟꯁꯤꯗ ꯁꯨꯃꯥꯏꯅ ꯊꯝꯖꯒꯦ ꯑꯗꯨꯒ ꯃꯔꯤꯁꯨꯕ ꯄꯣꯏꯟꯗ ꯑꯩꯈꯣꯏ ꯃꯅꯤꯄꯨꯔꯁꯤꯒꯤ ꯇꯨꯡꯂꯝꯆꯠ ꯂꯦꯞꯅꯅꯕꯒꯤ ꯌꯥꯝꯅ ꯂꯨꯕ ꯈꯣꯡꯊꯥꯡ ꯑꯃ ꯑꯩꯈꯣꯏ JFD ꯑꯃꯗꯤ ꯂꯩꯕꯥꯛ ꯃꯤꯌꯥꯝ ꯑꯃꯗꯤ JFD ꯇꯥꯛꯁ ꯐꯣꯔꯁꯅ ꯆꯪꯁꯤꯜꯂꯤꯉꯩ ꯆꯩꯔꯛ ꯑꯁꯤꯗ ꯑꯩꯈꯣꯏꯒꯤ ꯏꯔꯩꯆꯥ ꯈꯔꯅ ꯑꯔꯦꯝꯕꯗ ꯏꯍꯧꯗ ꯁꯧꯒꯠꯄꯒꯤ ꯃꯍꯨꯠꯇ ꯃꯌꯥꯏ ꯀꯥꯕ ꯆꯥꯗꯅ ꯃꯌꯥꯏ ꯀꯥꯕ ꯌꯣꯟꯗꯅ ꯍꯥꯎꯁꯤꯅꯆꯤꯡꯕ ꯁꯥꯟꯅꯗꯅ ꯑꯩꯈꯣꯏꯒꯤ ꯏꯍꯧꯁꯤꯗ ꯃꯇꯦꯡ ꯄꯥꯡꯗꯕ ꯏꯍꯧꯁꯤꯕꯨ ꯅꯥꯊꯩꯍꯟꯕ ꯌꯥꯕ ꯊꯕꯛꯁꯤꯡ ꯆꯠꯊꯔꯤꯕꯁꯦ ꯃꯁꯤ ꯇꯧꯕꯤꯒꯅꯨ ꯂꯦꯞꯄꯤꯌꯨ ꯏꯔꯩꯆꯥꯁꯤꯡꯅ ꯇꯨꯡꯂꯝꯆꯠꯀꯤ ꯈꯜꯂꯀꯥꯟꯗ ꯑꯩꯈꯣꯏꯅ ꯆꯪꯁꯤꯜꯂꯤꯕ ꯏꯍꯧ ꯑꯁꯤ ꯑꯩꯈꯣꯏ ꯍꯧꯕꯗ ꯉꯥꯏꯔꯤꯕꯅꯤ ꯁꯦꯟꯁꯁꯁꯦ ꯌꯩꯊꯣꯛꯑꯦ ꯍꯥꯏꯔꯕꯁꯨ NRC ꯑꯞꯗꯦꯠ ꯇꯧꯍꯟꯒꯗꯕ ꯋꯥꯠꯂꯤꯕꯅꯤ ꯑꯗꯨꯅ ꯑꯩꯈꯣꯏꯅ ꯃꯊꯪ ꯆꯪꯁꯤꯜꯂꯛꯀꯗꯧꯔꯤꯕ ꯂꯝꯗꯝꯁꯤꯒꯤ ꯇꯨꯡꯂꯝꯆꯠ ꯀꯟꯅꯕꯒꯤ ꯏꯍꯧ ꯈꯣꯡꯖꯪꯁꯤꯗ ꯑꯩꯈꯣই ꯂꯣꯏꯅꯃꯛ ꯁꯔꯨꯛ ꯌꯥꯃꯤꯟꯅꯁꯤ ꯃꯁꯤꯗꯒꯤ ꯅꯥꯊꯩꯒꯗꯕ ꯊꯕꯛ ꯑꯃꯠꯇ ꯏꯔꯩꯆꯥꯁꯤꯡꯅ ꯇꯧꯕꯤꯒꯅꯨ ꯍꯥꯏꯗꯅ ꯂꯩꯄꯥꯛ ꯃꯤꯌꯥꯝꯒꯤ ꯃꯍꯨꯠ ꯁꯤꯟꯖꯔꯒ JFDꯅ ꯏꯔꯩꯆꯥꯁꯤꯡꯗ ꯑꯄꯤꯜꯁꯤꯃ ꯇꯧꯖꯔꯤ ꯑꯗꯨꯒ ꯑꯔꯣꯏꯕ ꯃꯉꯥꯁꯨꯕ ꯄꯣꯏꯟꯇꯅ ꯑꯩꯈꯣꯏꯅ ꯍꯥꯟꯅ ꯂꯥꯎꯊꯣꯛꯆꯈ꯭ꯔꯕ MLAꯁꯤꯡꯗ ꯃꯥꯒꯤ ꯀꯦꯟꯗ꯭ꯔꯒꯤ ꯃꯤꯑꯣꯏꯁꯤꯡꯅ ꯆꯪꯕꯤꯔꯦ ꯍꯥꯏꯔꯀꯥꯟꯗ ꯅꯈꯣꯏꯒꯤ ꯐꯤꯔꯦꯞꯁꯤ ꯀꯔꯤꯅꯣ ꯑꯩꯈꯣꯏ ꯄ꯭ꯔꯖꯥꯅ ꯃꯤꯌꯥꯝꯅ ꯃꯤꯇꯣꯞ ꯈꯟꯗꯣꯛꯑꯕ ꯃꯇꯨꯡꯗ NRC ꯑꯞꯗꯦꯠ ꯇꯧꯔꯕ ꯃꯇꯨꯡꯗ ꯁꯦꯟꯁꯁ ꯄꯥꯡꯊꯣꯛꯍꯟꯕ ꯄꯥꯝꯃꯤ ꯃꯁꯤꯗ MLA ꯑꯃ ꯑꯣꯏꯅ ꯅꯍꯥꯛꯀꯤ ꯐꯤꯔꯦꯞ ꯀꯔꯤꯅꯣ ꯍꯥꯏꯅ ꯍꯪꯕꯒꯤ ꯈꯣꯡꯆꯠꯁꯦ ꯍꯧꯕꯤꯈ꯭ꯔꯦ ꯑꯗꯨꯅ ꯋꯥꯠꯂꯤꯕꯁꯤꯡꯁꯦ ꯑꯊꯨꯕ ꯃꯇꯝꯗ ꯆꯪꯁꯤꯟꯕꯤꯌꯨ ꯍꯥꯏꯕꯁꯤꯃ ꯅꯤꯡꯁꯤꯡꯖꯒꯦ